ꯃꯅꯤꯄꯨꯔ ꯌꯨꯅꯤꯚꯔꯁꯤꯇꯤꯒꯤ Department of Physical Education and Sports Science, Fit India Campaign Committee ꯑꯃꯁꯨꯡ ꯐꯤꯠ ꯏꯟꯗꯤꯌꯥ ꯀ꯭ꯂꯕꯅ ꯄꯨꯟꯅ ꯁꯤꯟꯗꯨꯅ ꯅꯦꯁꯅꯦꯜ ꯁ꯭ꯄꯣꯔꯠꯁ ꯗꯦꯒꯤ ꯊꯧꯔꯝ ꯄꯥꯡꯊꯣꯛꯈ꯭ꯔꯦ꯫ MUꯒꯤ ꯀꯦꯝꯄꯁꯇꯒꯤ ꯀꯪꯂꯥ ꯒꯦꯠ ꯐꯥꯎꯕ ꯆꯠꯀꯗꯕ ꯁꯥꯏꯀꯜ ꯔꯦꯂꯤ ꯑꯃ ꯆꯠꯈ꯭ꯔꯦ꯫ ꯊꯧꯔꯝ ꯑꯗꯨꯒ ꯃꯔꯤ ꯂꯩꯅꯅ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯅꯥꯎꯔꯦꯝ ꯂꯣꯀꯦꯟꯗ꯭ꯔꯅ ꯍꯥꯏ, ꯃꯅꯤꯄꯨꯔ ꯑꯁꯤ ꯀꯨꯝꯖꯥ 1980 ꯐꯥꯎꯕꯗꯤ ꯁꯥꯏꯀꯜꯅ ꯃꯔꯨ ꯑꯣꯏꯅ ꯊꯧꯅꯔꯝꯃꯤ꯫ ꯌꯨꯝ ꯈꯨꯗꯤꯡꯒꯤ ꯁꯥꯏꯀꯜ ꯂꯩꯅꯔꯝꯃꯤ꯫ ꯑꯗꯨꯕꯨ ꯑꯔꯕꯥꯅꯥꯏꯖꯦꯁꯟꯒꯤ ꯁꯥꯐꯨꯅ ꯃꯔꯝ ꯑꯣꯏꯔꯒ ꯒꯥꯔꯤ ꯃꯆꯥ ꯁꯤꯖꯤꯟꯅꯕꯒꯤ ꯆꯥꯡ ꯋꯥꯡꯈꯠꯂꯛꯈꯤ꯫ ꯌꯨꯅꯤꯚꯔꯁꯤꯇꯤ ꯑꯁꯤꯗ ꯁꯥꯏꯀꯜ ꯀ꯭ꯂꯕ ꯐꯥꯎꯕ ꯍꯥꯡꯗꯣꯛꯇꯨꯅ ꯀꯦꯝꯄꯁ ꯃꯅꯨꯡꯗ ꯊꯧꯗꯣꯛ ꯊꯧꯖꯤꯟ ꯇꯧꯅꯕ ꯁꯥꯏꯀꯜ ꯀꯌꯥ ꯊꯝꯂꯛꯂꯤ꯫ ꯑꯗꯨꯕꯨ ꯃꯤꯌꯥꯝꯅ ꯁꯥꯏꯀꯜ ꯁꯤꯖꯤꯟꯅꯕꯒꯤ ꯆꯥꯡ ꯌꯥꯝꯅ ꯍꯟꯊꯅ ꯂꯩꯔꯦ꯫ ꯁ꯭ꯇꯦꯠ ꯑꯁꯤꯗ ꯂꯥꯏꯅꯥ ꯃꯈꯜ ꯀꯌꯥ ꯑꯃ ꯅꯥꯕꯒꯤ ꯆꯥꯡ ꯋꯥꯡꯈꯠꯂꯛꯂꯤꯕ ꯑꯁꯤꯗꯒꯤ ꯈꯔꯗꯪ ꯑꯣꯏꯔꯕꯁꯨ ꯍꯟꯊꯍꯟꯅꯕ ꯍꯛꯆꯥꯡ ꯐꯅ ꯁꯥꯖꯦꯜ ꯇꯧꯗꯨꯅ ꯂꯩꯕꯒꯤ ꯇꯉꯥꯏꯐꯗꯕ ꯂꯩ꯫ ꯃꯔꯝ ꯑꯗꯨꯅ ꯌꯥꯔꯤꯕ ꯃꯈꯩ ꯑꯩꯈꯣꯏꯅ ꯁꯥꯏꯀꯜ ꯁꯤꯖꯤꯟꯅꯕꯒꯤ ꯍꯩꯅꯕꯤ ꯊꯝꯁꯤ ꯍꯥꯏꯈꯤ꯫ ꯃꯅꯤꯄꯨꯔ ꯌꯨꯅꯤꯚꯔꯁꯤꯇꯤꯅ ꯁꯥꯏꯀꯜꯁꯤ ꯃꯇꯝ ꯆꯥꯅ ꯆꯥꯅ ꯑꯩꯈꯣꯏ ꯃꯁꯤ ꯁꯦꯝꯗꯅ ꯈꯣꯠꯇꯅ ꯁꯤꯖꯤꯟꯅꯕ ꯌꯥꯅꯅꯕ ꯍꯥꯏꯅ ꯊꯝꯃꯤ꯫ ꯁꯥꯏꯀꯜ ꯀꯌꯥ ꯑꯃ ꯑꯩꯈꯣꯏꯅ ꯍꯣꯝ ꯒꯥꯔꯗꯁꯤꯡꯁꯤꯗ ꯁꯨꯝ ꯁꯤꯖꯤꯟꯅꯗ꯭ꯔꯒꯗꯤ ꯄꯨꯔꯥ ꯐꯠꯆꯜꯂꯣꯏ ꯍꯥꯏꯗꯅ ꯑꯩꯈꯣꯏꯅ ꯑꯩꯈꯣꯏ ꯁꯦꯀ꯭ꯌꯨꯔꯤꯇꯤꯒꯤ ꯑꯩꯈꯣꯏ ꯏꯁꯨꯁꯤꯡ ꯑꯁꯤ ꯃꯁꯤ ꯇꯦꯀꯜ ꯇꯧꯅꯕ ꯍꯥꯏꯅ ꯑꯩꯈꯣꯏꯅ ꯄꯨꯔꯥ ꯁꯤꯖꯤꯟꯅꯕꯅꯤ꯫ ꯑꯗꯣ ꯍꯣꯡꯉꯛꯏꯕ ꯋꯥꯈꯜꯂꯣꯟ, ꯑꯔꯕꯥꯅꯥꯏꯖꯦꯁꯟꯒꯤ, ꯑꯗꯒꯤ ꯁꯤ ꯃꯣꯗꯔꯅꯥꯏꯖꯦꯁꯟꯒꯤ, ꯋꯦꯁꯇꯔꯅꯥꯏꯖꯦꯁꯟꯒꯤ, ꯇꯦꯛꯅꯣꯂꯣꯖꯤꯒꯤ ꯑꯍꯣꯡꯕ ꯂꯥꯛꯏꯕ ꯁꯤꯒꯤ ꯃꯌꯥꯝꯁꯤꯡ ꯑꯁꯤꯗ ꯁꯥꯏꯀꯜꯁꯤ ꯀꯌꯥ ꯍꯧꯖꯤꯛ ꯐꯥꯎꯕꯗꯤ ꯊꯣꯏꯕꯤꯗ꯭ꯔꯤ꯫ ꯑꯗꯨꯅ ꯃꯔꯝ ꯑꯣꯏꯗꯨꯅ ꯃꯅꯤꯄꯨꯔꯁꯤ ꯂꯥꯏꯅꯥ ꯀꯌꯥ ꯑꯃꯒꯤ ꯑꯩꯈꯣꯏꯒꯤ ꯀꯦꯄꯤꯇꯦꯜ ꯑꯣꯏꯔꯦ꯫ ꯃꯅꯤꯄꯨꯔꯁꯤ ꯀꯦꯟꯁꯔꯒꯤ ꯀꯦꯄꯤꯇꯦꯜꯅꯤ ꯍꯥꯏꯔꯦ꯫ ꯃꯅꯤꯄꯨꯔꯁꯤ ꯕ꯭ꯂꯗ ꯄ꯭ꯔꯦꯁꯔꯒꯤ, ꯍꯥꯏꯄꯔꯇꯦꯟꯁꯟꯒꯤ, ꯑꯗꯒꯤ ꯁꯨꯒꯔ ꯂꯩꯕꯒꯤ ꯄ꯭ꯔꯣꯕ꯭ꯂꯦꯝ ꯃꯌꯥꯝꯁꯤꯡꯁꯤꯒꯤ ꯑꯩꯈꯣꯏ ꯂꯥꯏꯅꯥꯁꯤꯡꯁꯤꯅ ꯃꯅꯤꯄꯨꯔꯁꯤ ꯑꯉꯛꯄ ꯑꯩꯈꯣꯏꯒꯤ ꯐꯤꯕꯝ ꯑꯃꯗ ꯊꯝꯃꯦ꯫ ꯊꯧꯔꯝ ꯑꯗꯨꯗ ꯑꯣꯂꯦꯝꯄꯤꯌꯟ ꯃꯤꯔꯥꯕꯥꯏ ꯆꯅꯨꯅ ꯍꯥꯏ, ꯅꯦꯁꯅꯦꯜ ꯁ꯭ꯄꯣꯔꯠꯁ ꯗꯦꯒꯤ ꯊꯧꯔꯝꯒ ꯃꯔꯤ ꯂꯩꯅꯅ ꯃꯅꯤꯄꯨꯔ ꯌꯨꯅꯤꯚꯔꯁꯤꯇꯤꯅ ꯁꯤꯜꯂꯤꯕ ꯁꯥꯏꯀꯜ ꯔꯦꯂꯤ ꯑꯁꯤꯗ ꯁꯔꯨꯛ ꯌꯥꯕ ꯑꯁꯤ ꯅꯨꯡꯉꯥꯏꯕ ꯐꯥꯎꯏ꯫ ꯅꯣꯡꯃꯒꯤ ꯄꯨꯡ ꯑꯃꯔꯣꯝꯇꯃꯛ ꯀꯥꯏꯊꯣꯛꯂꯒ ꯁꯥꯟꯅꯔꯕꯗꯤ ꯍꯛꯆꯥꯡ ꯐꯅ ꯊꯝꯕꯗ ꯃꯇꯦꯡ ꯑꯣꯏꯒꯅꯤ꯫ ꯆꯥꯡ ꯅꯥꯏꯅ ꯁꯥꯖꯦꯜ ꯇꯧꯕ ꯍꯥꯏꯕꯁꯤꯅ ꯃꯤꯑꯣꯏꯕꯒꯤ ꯍꯛꯆꯥꯡ ꯅꯨꯡꯉꯥꯏꯅ ꯊꯝꯕ ꯉꯝꯒꯅꯤ꯫ ꯃꯍꯥꯛ ꯃꯁꯥꯅꯁꯨ ꯁꯥꯟꯅꯕ ꯍꯧꯒꯠꯂꯛꯄ ꯃꯇꯝꯗ ꯑꯋꯥꯕ ꯀꯌꯥ ꯃꯥꯌꯣꯛꯅꯈꯤ꯫ ꯍꯟꯗꯛ ꯄꯥꯡꯊꯣꯛꯈꯤꯕ ꯑꯣꯂꯦꯝꯄꯤꯛ ꯒꯦꯝꯁ ꯑꯗꯨꯗꯁꯨ ꯃꯦꯗꯜ ꯑꯃ ꯂꯧꯅꯕ ꯋꯥꯈꯜꯗꯤ ꯈꯟꯈꯤ, ꯑꯗꯨꯕꯨ ꯉꯝꯈꯤꯗꯦ꯫ ꯁꯥꯟꯅꯔꯣꯏ ꯈꯨꯗꯤꯡꯃꯛꯅ ꯅꯤꯡꯍꯟꯅꯕ ꯂꯩꯇꯅ ꯑꯁꯣꯏꯕ ꯂꯩꯈ꯭ꯔꯕꯁꯨ ꯃꯈꯥ ꯇꯥꯅ ꯂꯥꯛꯀꯗꯕ ꯁꯥꯟꯅꯕꯁꯤꯡꯗ ꯃꯥꯏ ꯄꯥꯛꯅꯕ ꯍꯣꯠꯅꯕ ꯆꯪꯏ ꯍꯥꯏꯅꯁꯨ ꯃꯍꯥꯛꯅ ꯃꯈꯥ ꯇꯥꯈꯤ꯫